ꯉꯁꯤ ꯑꯩꯈꯣꯏ ꯑꯣꯖꯥ ꯏꯕꯣꯕꯤ ꯁꯛꯀꯤ ꯂꯣꯏꯅꯥꯏꯗ꯭ꯔꯕ ꯈꯣꯡꯆꯠ ꯍꯥꯏꯅ ꯑꯩꯈꯣꯏ ꯁꯩꯔꯦꯡ ꯂꯥꯏꯔꯤꯛ ꯑꯁꯤ ꯃꯍꯥꯛꯀꯤ ꯑꯍꯥꯟꯕ ꯂꯥꯏꯔꯤꯛꯅꯤ꯫ ꯃꯍꯥꯛꯀꯤ ꯂꯥꯏꯔꯤꯛ ꯑꯁꯤ ꯑꯩꯅ ꯑꯗꯨꯝ ꯌꯦꯡꯖꯕꯗ ꯃꯥꯒꯤ ꯂꯩꯈꯤꯗꯕ ꯏꯃꯥꯒꯤꯗꯃꯛꯇ ꯀꯠꯊꯣꯛꯆꯕꯅꯤ ꯍꯥꯏꯅ ꯃꯥꯅ ꯂꯥꯏꯔꯤꯛ ꯑꯁꯤꯗ ꯏꯕꯤ꯫ ꯂꯥꯏꯔꯤꯛ ꯑꯁꯤꯗ ꯑꯩꯅ ꯑꯗꯨꯝ ꯐꯝ ꯐꯝꯅ ꯁꯩꯔꯦꯡ ꯑꯃꯈꯛ ꯑꯗꯨꯝ ꯄꯥꯖꯕꯁꯤꯒ, ꯑꯩꯅ ꯌꯥꯝ ꯄꯥꯝꯖꯕ ꯁꯩꯔꯦꯡ ꯑꯃꯈꯛ ꯌꯥꯎꯔꯝꯕꯁꯤꯒ, ꯋꯥꯏꯈꯨ ꯍꯥꯏꯅ꯫ ꯋꯥꯏꯈꯨ ꯍꯥꯏꯕ ꯁꯩꯔꯦꯡꯁꯦ ꯑꯗꯨꯛꯀꯤ ꯃꯇꯤꯛ ꯄꯥꯝꯖꯩ꯫ ꯃꯔꯝꯗꯤ ꯃꯁꯤꯁꯤ ꯃꯇꯝꯁꯤꯒ ꯌꯥꯝꯅ ꯆꯨꯅꯕ, ꯑꯩꯈꯣꯏꯒꯤ ꯃꯩꯇꯩ ꯍꯥꯏꯕ ꯁꯥꯒꯩꯁꯦ, ꯃꯁꯤꯒ ꯌꯥꯝ ꯆꯨꯅꯕ ꯁꯩꯔꯦꯡꯅꯤ꯫ ꯃꯔꯝꯗꯤ ꯑꯩꯈꯣꯏꯒꯤ ꯃꯩꯇꯩꯁꯦ ꯃꯁꯤꯡ ꯌꯥꯝ ꯂꯤꯛꯆꯕ, ꯂꯤꯛꯄꯁꯤꯒ ꯑꯩꯈꯣꯏ ꯃꯁꯦꯟꯁꯦ ꯃꯥꯟꯅꯗꯕ ꯑꯃꯈꯛ ꯂꯩꯕ꯫ ꯃꯁꯤ ꯋꯥꯏꯈꯨ ꯍꯥꯏꯕꯁꯤꯒ ꯃꯥꯅ ꯇꯥꯛꯏꯕ꯫ ꯋꯥꯏꯈꯨ ꯍꯥꯏꯕꯁꯤꯗꯤ ꯃꯥꯅ ꯁꯩꯔꯦꯡ ꯑꯁꯤꯗ ꯏꯌꯦꯕ, ꯃꯃꯥꯕꯨꯁꯨ ꯆꯤꯡꯊꯗꯣꯏ ꯍꯣꯠꯅꯩꯌꯦꯅ꯫ ꯑꯗꯨꯅ ꯑꯩꯈꯣꯏꯁꯦ, ꯂꯩꯔꯤꯕ ꯑꯩꯈꯣꯏ ꯃꯁꯦꯟ ꯈꯔꯈꯛꯁꯦ ꯑꯃꯅ ꯑꯃꯅ ꯆꯤꯡꯊꯅꯗꯕꯁꯦ, ꯃꯁꯤ ꯌꯥꯝꯅ ꯃꯊꯧ ꯇꯥꯏ꯫ ꯑꯗꯣ ꯆꯤꯡꯊꯅꯔꯒꯗꯤ ꯑꯩꯈꯣꯏ ꯈꯔꯈꯛ ꯂꯩꯁꯦ ꯂꯣꯏꯅ ꯃꯈꯥꯗ ꯂꯣꯏ ꯇꯥꯈꯤꯕ ꯇꯥꯕꯅꯤ꯫ ꯑꯗꯣ ꯍꯥꯏꯔꯤꯕ ꯂꯥꯏꯔꯤꯛꯁꯤꯒ, ꯁꯩꯔꯦꯡꯁꯤꯗ ꯃꯥꯅ ꯄꯟꯕꯤ꯫ ꯑꯗꯣ ꯂꯥꯏꯔꯤꯛ ꯁꯩꯔꯦꯡ ꯍꯥꯏꯔꯤꯕ ꯋꯥꯏꯈꯨꯁꯦ ꯑꯩꯒꯤ ꯌꯥꯝ ꯊꯤꯅ ꯄꯥꯝꯖꯕ, ꯍꯥꯏꯗꯤ ꯁꯩꯔꯦꯡ ꯑꯃꯅꯤ꯫ ꯃꯃꯥꯡꯉꯩꯗ ꯑꯩꯒꯤ ꯑꯣꯖꯥ ꯑꯃꯅ, ꯑꯩꯅ ꯀꯣꯂꯦꯖ ꯇꯝꯕꯗ ꯑꯣꯖꯥ ꯑꯃ ꯂꯤꯕꯤ ꯋꯥꯏꯈꯨꯒꯤ ꯃꯇꯥꯡꯁꯤꯒ꯫ ꯑꯩꯈꯣꯏꯒꯤ ꯋꯥꯏꯈꯨꯁꯦ ꯏꯟꯗꯤꯌꯥꯒꯤ ꯋꯥꯏꯈꯨ ꯑꯃꯁꯨꯡ ꯃꯄꯥꯟ ꯂꯝꯒꯤ ꯋꯥꯏꯈꯨ ꯍꯥꯏꯅ꯫ ꯑꯗ ꯋꯥꯏꯈꯨꯁꯦ ꯑꯩꯈꯣꯏꯒꯤ ꯋꯥꯏꯈꯨ ꯂꯝꯖꯦꯟ ꯇꯥꯟꯅꯕꯒꯤ ꯋꯥꯏꯈꯨꯁꯦ ꯃꯥꯏ ꯃꯥꯒꯤ ꯄꯣꯂꯥꯡꯗꯨꯒ ꯍꯥꯞꯄꯒ ꯄꯨ ꯂꯥꯛꯅꯩꯌꯦꯕ꯫ ꯂꯥꯛꯅꯕꯁꯤꯒ ꯏꯟꯗꯤꯌꯥꯒꯤ ꯋꯥꯏꯈꯨꯁꯤꯗꯤ ꯍꯥꯏꯗꯤ ꯑꯃꯅ ꯑꯃ ꯆꯤꯡꯊꯅꯕꯒꯤ ꯉꯁꯥꯏꯒꯤ ꯏꯟꯗꯤꯌꯥꯒꯤ, ꯃꯥꯅ ꯑꯃꯨꯛ ꯏꯟꯗꯤꯌꯥꯔꯣꯝꯗ ꯇꯥꯛꯄꯤꯔꯛꯏ꯫ ꯑꯗꯣ ꯐꯣꯔꯦꯟꯒꯤ ꯋꯥꯏꯈꯨꯁꯤꯅ ꯃꯗꯨ ꯇꯧꯅꯗꯦ꯫ ꯃꯁꯤ ꯑꯗꯨꯝ ꯖꯣꯛꯄꯨꯗꯤ ꯑꯣꯏꯕ ꯌꯥꯏ, ꯃꯥ ꯍꯥꯏꯁꯦ ꯆꯨꯝꯕꯁꯨ ꯌꯥꯏꯅ ꯈꯜꯂꯦ ꯑꯣꯖꯥꯗꯨꯅ꯫ ꯑꯗꯨꯅ ꯁꯩꯔꯦꯡ ꯂꯥꯏꯔꯤꯛꯁꯦ, ꯂꯥꯏꯔꯤꯛꯀꯤ ꯑꯣꯖꯥꯁꯤꯡꯅ ꯑꯩꯈꯣꯏ ꯀꯣꯏꯂꯥꯄꯨꯔ ꯕ꯭ꯔꯥꯟꯁꯀꯤ ꯄ꯭ꯔꯦꯁꯤꯗꯦꯟꯁꯨ ꯌꯥꯎꯕꯤꯔꯤ, ꯂꯥꯏꯔꯤꯛ ꯃꯌꯥꯝ ꯑꯃ ꯐꯣꯡꯕꯤꯔꯤ꯫ ꯂꯥꯏꯔꯤꯛꯁꯦ ꯑꯏꯕꯁꯤꯡꯅ ꯂꯥꯏꯔꯤꯛ ꯃꯌꯥꯝ ꯐꯣꯡꯉꯤ, ꯑꯗꯣ ꯂꯥꯏꯔꯤꯛꯁꯦ ꯃꯌꯥꯝꯗ ꯄꯥꯍꯟꯕꯒꯤ ꯗꯔꯀꯥꯔ ꯑꯃꯗꯤ ꯑꯣꯏꯌꯦꯕ꯫ ꯂꯥꯏꯔꯤꯛꯁꯦ ꯄꯪꯐꯣꯡꯗ ꯐꯣꯡꯉꯒ ꯄꯥꯗ꯭ꯔꯒꯗꯤ ꯂꯥꯏꯔꯤꯛ ꯏꯔꯨꯕꯗꯒꯤ ꯑꯔꯊ ꯂꯩꯇꯦ ꯍꯥꯏꯅ ꯍꯥꯏꯖꯅꯤꯡꯉꯤꯁꯦ ꯃꯌꯥꯝꯗ꯫ ꯃꯗꯨꯅ ꯂꯥꯏꯔꯤꯛ ꯄꯥꯍꯟꯕꯁꯦ ꯃꯁꯤꯁꯨ, ꯃꯁꯤ ꯈꯔ, ꯃꯁꯤꯅ ꯑꯃꯨꯛ ꯕꯤꯖꯤꯅꯦꯁ ꯂꯣꯝꯗ ꯆꯪꯉꯤ꯫ ꯂꯥꯏꯔꯤꯛ ꯀꯃꯥꯏꯅ ꯄꯥꯍꯟꯒꯅꯤ ꯍꯥꯏꯕꯁꯦ, ꯃꯁꯤ ꯈꯤꯇꯪ ꯅꯩꯅꯕ ꯑꯃ ꯆꯪꯕ꯭ꯔꯥ ꯈꯜꯂꯤ꯫ ꯂꯥꯏꯔꯤꯛꯁꯦ ꯃꯌꯥꯝꯗ ꯀꯃꯥꯏꯅ ꯄꯥꯍꯟꯒꯅꯤ ꯍꯥꯏꯕꯁꯦ꯫ ꯃꯔꯝꯗꯤ ꯍꯧꯖꯤꯛꯀꯥꯟꯁꯦ ꯃꯣꯕꯥꯏꯜ ꯊꯣꯛꯄꯗꯒꯤ ꯃꯣꯕꯥꯏꯜꯗ ꯂꯣꯏꯅ ꯇꯥꯏꯝ ꯄꯥꯁ ꯇꯧꯅꯈꯤꯗꯅ ꯇꯤꯚꯤ ꯐꯥꯎ ꯌꯦꯡꯅꯗ꯭ꯔꯦ꯫ ꯘꯔꯤ ꯃꯨꯠꯈ꯭ꯔꯦ, ꯔꯦꯗꯤꯑꯣ ꯃꯨꯠꯈ꯭ꯔꯦ꯫ ꯑꯩꯅ ꯍꯥꯏꯖꯔꯤꯁꯦ, ꯃꯇꯝ ꯃꯇꯝꯒꯤ ꯑꯣꯏꯔꯛꯄ ꯃꯑꯣꯡꯁꯤꯅ ꯉꯁꯥꯏꯒꯤ, ꯑꯗꯨꯅ ꯃꯣꯕꯥꯏꯜꯁꯤꯒ ꯂꯥꯏꯆꯨꯈꯤꯗꯅ ꯑꯩꯈꯣꯏ ꯂꯥꯏꯔꯤꯛꯁꯦ ꯀꯃꯥꯏꯅ ꯄꯥꯍꯟꯒꯅꯤ ꯍꯥꯏꯕꯁꯦ, ꯃꯁꯤꯁꯨ ꯑꯩꯈꯣꯏꯒꯤ ꯑꯏꯕ ꯑꯏꯕꯤꯁꯤꯡꯅ ꯑꯃꯁꯨꯡ ꯑꯣꯖꯥꯁꯤꯡꯅ ꯈꯤꯇꯪ ꯅꯩꯅꯕ ꯑꯃ ꯆꯨꯝꯒꯗ꯭ꯔꯥ ꯍꯥꯏꯅ ꯈꯜꯂꯤ꯫ ꯑꯗꯣ ꯃꯔꯥꯡꯉꯩꯗ ꯑꯩꯈꯣꯏꯒꯤ ꯆꯦꯐꯣꯡ ꯃꯌꯥꯝ ꯑꯃ ꯂꯩꯔꯝꯃꯤ꯫ ꯆꯦꯐꯣꯡꯁꯤꯡꯁꯤꯒ ꯂꯥꯏꯔꯤꯛꯁꯦ, ꯆꯦꯐꯣꯡꯁꯦ ꯀꯃꯥꯏꯅ ꯑꯣꯖꯥꯁꯤꯡꯅ ꯄꯥꯍꯟꯒꯦ ꯍꯥꯏꯗ, ꯆꯦꯐꯣꯡꯁꯤꯒ ꯑꯩꯈꯣꯏꯒꯤ ꯌꯨꯅꯤꯚꯔꯁꯤꯇꯤꯒꯤ ꯊꯥꯛꯇ, ꯀꯣꯂꯦꯖꯀꯤ ꯊꯥꯛꯇ ꯇꯝꯅꯔꯤꯕ ꯁꯩꯔꯦꯡ ꯋꯥꯔꯦꯡꯁꯦ, ꯃꯁꯤꯒꯤ ꯅꯩꯅꯕ ꯑꯃ ꯍꯥꯞꯄꯦꯕ, ꯑꯃ ꯅꯠꯇ꯭ꯔꯒ ꯑꯅꯤ ꯍꯥꯞꯄꯦꯕ꯫ ꯑꯗꯨ ꯑꯣꯏꯔꯗꯤ ꯍꯥꯏꯔꯤꯕ ꯌꯨꯅꯤꯚꯔꯁꯤꯇꯤ ꯑꯃꯁꯨꯡ ꯀꯣꯂꯦꯖꯀꯤ ꯊꯥꯛꯇ ꯇꯝꯂꯤꯕ ꯃꯍꯩꯔꯣꯏꯁꯤꯡꯗꯣ ꯃꯗꯨꯒꯤ ꯆꯦꯐꯣꯡ ꯂꯣꯏ ꯇꯥꯟꯅ ꯇꯥꯟꯅ ꯂꯩꯅꯦꯕ꯫ ꯑꯗꯨꯅ ꯂꯥꯏꯔꯤꯛꯇꯣ ꯌꯣꯟꯕꯒꯤ ꯃꯥꯒꯤ ꯉꯁꯥꯏꯒꯤ ꯃꯥꯒꯤ ꯐꯣꯔꯃꯨꯂꯥꯅꯦꯕ ꯑꯩꯅ ꯍꯥꯏꯖꯔꯤꯁꯦ꯫ ꯑꯗꯨꯅ ꯍꯧꯖꯤꯛꯁꯨ ꯑꯩꯈꯣꯏꯒꯤ ꯆꯦꯐꯣꯡ ꯐꯣꯡꯕꯤꯕꯗ ꯑꯩꯈꯣꯏꯒꯤ ꯍꯥꯏꯔꯤꯕ ꯑꯉꯥꯡꯁꯤꯡꯁꯤꯅ ꯇꯝꯂꯤꯕ ꯂꯥꯏꯔꯤꯛꯁꯤꯡꯁꯦ, ꯀ꯭ꯂꯥꯁ 10 ꯕ 9 ꯕ ꯂꯦꯚꯦꯜꯗꯨꯗ ꯇꯝꯃꯤꯕ ꯂꯥꯏꯔꯤꯛꯁꯤꯡꯁꯦ, ꯃꯁꯤꯒꯤ ꯅꯩꯅꯕꯁꯦ ꯃꯁꯤ ꯍꯥꯞꯆꯤꯟꯕꯤꯔꯒꯗꯤ ꯑꯉꯥꯡꯁꯤꯡꯅ ꯂꯥꯏꯔꯤꯛꯇꯨ ꯆꯦꯐꯣꯡꯗꯨ ꯂꯩꯕꯒꯤ, ꯍꯥꯏꯗꯤ ꯑꯃꯨꯛꯀ ꯍꯦꯟꯅ ꯌꯣꯜꯂꯤꯕꯗꯒꯤ ꯑꯃꯨꯛꯀ ꯍꯦꯟꯅ ꯌꯣꯟꯒꯅꯤ ꯍꯥꯏꯕꯁꯦ ꯑꯩ ꯉꯁꯤꯒꯤ ꯃꯤꯐꯝ ꯑꯁꯤꯗ ꯑꯩ ꯊꯝꯖꯔꯤ꯫ ꯂꯣꯏꯅꯅ ꯍꯧꯖꯤꯛꯀꯤ ꯀꯣꯂꯦꯖ, ꯑꯩꯈꯣꯏ ꯑꯣꯖꯥ ꯀꯩꯅꯣ ꯁꯟꯖꯤꯇꯥ ꯆꯠꯈ꯭ꯔ ꯃꯥꯜꯂꯦ꯫ ꯑꯩꯈꯣꯏ ꯀꯣꯂꯦꯖꯇ ꯑꯃꯁꯨꯡ ꯌꯨꯅꯤꯚꯔꯁꯤꯇꯤ ꯊꯥꯛꯇ ꯂꯩꯔꯤꯕ ꯀꯣꯂꯦꯖꯇ ꯑꯃꯁꯨꯡ ꯌꯨꯅꯤꯚꯔꯁꯤꯇꯤ ꯊꯥꯛꯁꯤꯒ ꯑꯉꯥꯡꯁꯤꯡꯅ ꯏꯔꯤꯁꯦ, ꯍꯥꯏꯗꯤ ꯑꯩ ꯃꯥꯒꯤ ꯁꯤꯂꯦꯕꯁꯇ ꯌꯥꯎꯔꯤꯕ ꯂꯥꯏꯔꯤꯛꯇꯣ ꯑꯗꯨ ꯇꯝꯃꯛ ꯇꯝꯅꯦꯕ꯫ ꯑꯩꯅ ꯍꯥꯏꯔꯤꯁꯤꯅ ꯀꯣꯏꯁꯟ ꯇꯧꯕꯗ ꯃꯇꯝꯁꯤꯒ ꯈꯔ, ꯍꯥꯏꯗꯤ ꯃꯇꯝꯁꯤꯒ ꯆꯨꯅꯕ ꯃꯑꯣꯡꯗ ꯑꯉꯥꯡꯗꯨꯒ ꯀꯣꯏꯁꯟ ꯑꯃ ꯏꯕꯤꯌꯣꯕ꯫ ꯅꯪꯅ ꯈꯪꯕ ꯁꯩꯔꯦꯡ ꯑꯃ ꯏꯌꯨ ꯍꯥꯏꯅ꯫ ꯑꯩ ꯍꯥꯏꯅ, ꯑꯏꯕꯅ ꯃꯥꯒꯤ ꯁꯤꯂꯦꯕꯁ ꯆꯟꯕ ꯁꯩꯔꯦꯡꯗꯨ ꯏꯌꯨ ꯍꯥꯏꯕꯤꯅꯕ꯫ ꯑꯗꯨ ꯑꯣꯏꯔꯗꯤ ꯑꯉꯥꯡꯗꯨꯅ ꯄꯤꯛꯏꯉꯩꯗꯒꯤ ꯍꯧꯅ ꯁꯩꯔꯦꯡꯗꯣ ꯏꯕ ꯍꯩꯔꯅꯤ ꯑꯃ꯫ ꯑꯉꯥꯡꯗꯨꯅ ꯈꯨꯗꯛꯇ ꯃꯥ ꯁꯩꯔꯦꯡ ꯄꯔꯦꯡ ꯃꯉꯥꯁꯨ ꯏꯁꯅꯨ, 10ꯁꯨ ꯏꯁꯅꯨ, ꯑꯩꯅ ꯍꯥꯏꯖꯩꯁꯦ꯫ ꯅꯠꯇ꯭ꯔꯒꯅ ꯅꯪꯅ ꯑꯈꯪꯕ ꯋꯥꯔꯦꯡ ꯄꯔꯦꯡ 10ꯒꯤ ꯑꯣꯏꯕ, ꯄꯔꯦꯡ 10ꯒꯤ ꯋꯥꯔꯦꯡ ꯑꯃ ꯏꯕꯤꯌꯨ ꯍꯥꯏꯅ ꯀꯣꯏꯁꯟꯗꯨꯒ ꯍꯥꯞꯄꯤꯌꯨꯕ ꯌꯦꯡꯁꯤ꯫ ꯑꯗꯨꯗꯨꯅ ꯑꯉꯥꯡꯗꯨꯒ ꯃꯥꯒꯤ ꯃꯊꯃꯣꯏꯒꯤ ꯑꯣꯏꯕ ꯋꯥꯔꯦꯡ ꯁꯩꯔꯦꯡꯗꯣ ꯏꯕꯒꯤ ꯀꯩꯅꯣꯗꯣ ꯍꯩꯅꯔꯛꯀꯅꯦꯕ ꯑꯉꯥꯡꯉꯩꯗꯒꯤ꯫ ꯍꯩꯅꯍꯟꯕ ꯑꯃ ꯆꯪꯉꯤ ꯑꯩꯅ ꯍꯥꯏꯖꯔꯤꯁꯦ ꯃꯌꯥꯝꯗ꯫ ꯑꯗꯨꯅ ꯉꯁꯥꯏꯒꯤ ꯑꯩꯈꯣꯏꯅ ꯃꯃꯥꯡꯉꯩꯗꯗꯤ ꯀꯣꯂꯦꯖ ꯇꯝꯃꯤꯉꯩꯗ ꯑꯩꯈꯣꯏꯒꯤ ꯃꯅꯤꯄꯨꯔꯤ, DC ꯀꯣꯂꯦꯖꯀꯤ ꯃꯅꯤꯄꯨꯔꯤ ꯗꯤꯄꯥꯔꯠꯃꯦꯟꯠꯀꯤ ꯑꯣꯏꯅ ꯑꯩꯈꯣꯏꯒꯤ ꯃꯦꯒꯥꯖꯤꯟ ꯐꯣꯡꯉꯦꯕ꯫ ꯑꯗꯣ ꯍꯧꯖꯤꯛꯇꯤ ꯃꯗꯨꯗꯣ ꯀꯣꯂꯦꯖꯇꯁꯨ ꯐꯣꯡꯍꯟꯗ꯭ꯔꯦ꯫ ꯁꯝꯅ ꯍꯥꯏꯔꯕꯗ BET ꯀꯦꯟꯗ꯭ꯔꯒꯤ ꯐꯪꯁꯟꯁꯦ ꯁ꯭ꯀꯨꯜꯒꯤ ꯑꯥꯔ ꯁ꯭ꯀꯨꯜ, ꯑꯥꯔ ꯍꯥꯌꯔ ꯁꯦꯀꯦꯟꯗꯔꯤꯕꯨ ꯑꯣꯏꯔꯣ, ꯁꯕꯣꯃꯤꯅꯥ ꯁ꯭ꯀꯨꯜꯕꯨ ꯆꯍꯤ ꯈꯨꯗꯤꯡꯒꯤ 13 ꯑꯥꯒꯁꯇ ꯙꯔꯃꯥ ꯑꯁꯦ ꯇꯧꯋꯦꯕ꯫ ꯍꯧꯖꯤꯛꯇꯤ BET ꯀꯦꯟꯗ꯭ꯔꯒꯤ ꯙꯔꯃꯥ ꯀꯥꯏꯁꯦ ꯃꯨꯠꯈ꯭ꯔꯦ꯫ ꯑꯗꯨꯅ ꯂꯩꯕꯥꯛ ꯅꯤꯡꯕꯒꯤ ꯀꯩꯅꯣꯁꯨ ꯑꯉꯥꯡꯁꯤꯡꯁꯦ ꯂꯩꯁꯤꯜꯂꯛꯇ꯭ꯔꯦ꯫ ꯑꯩꯅ ꯍꯧꯖꯤꯛ ꯍꯥꯏꯖꯩꯁꯦ꯫ ꯑꯗꯨꯅ ꯈꯨꯜꯂꯛ ꯂꯩꯔꯛꯇ ꯀ꯭ꯂꯕꯅ ꯈꯔ ꯈꯔ ꯇꯧꯔꯤ꯫ ꯑꯗꯣ ꯃꯗꯨ ꯄꯨꯝꯅꯃꯛꯁꯨ ꯇꯞ ꯇꯞꯅ ꯂꯩꯁꯤꯜꯂꯛꯇ꯭ꯔꯦ꯫ ꯑꯗꯨꯅ ꯃꯃꯥ ꯂꯣꯟ ꯅꯤꯡꯕꯁꯤ ꯍꯧꯖꯤꯛ ꯏꯪꯂꯤꯁ ꯃꯤꯗꯤꯌꯝꯗ ꯆꯠꯈꯤꯕꯗꯒꯤ ꯃꯅꯤꯄꯨꯔꯤ ꯀꯩꯅꯣꯁꯤꯃ ꯄꯨꯔꯥ ꯁꯤꯔꯦ ꯍꯧꯖꯤꯛ꯫ ꯁꯥꯇ꯭ꯔ ꯂꯩꯔꯛꯇ꯭ꯔꯦ꯫ ꯑꯗꯨꯗꯤ ꯏꯪꯂꯤꯁ ꯁ꯭ꯀꯨꯜꯗ ꯇꯝꯂꯤꯕ ꯁꯥꯇ꯭ꯔꯁꯤꯡꯁꯦ ꯃꯁꯤꯃꯗꯤ ꯑꯩꯈꯣꯏ MIL ꯁꯕꯖꯦꯛꯁꯤꯃ ꯂꯧꯍꯟꯅꯕ ꯇꯧꯁꯦꯕ꯫ ꯑꯗꯨ ꯅꯠꯇ꯭ꯔꯒꯗꯤ ꯑꯩꯈꯣꯏꯁꯦ ꯃꯩꯇꯩꯁꯦ ꯑꯗꯨꯝ ꯏꯪꯂꯤꯁ ꯂꯣꯟꯗ ꯑꯣꯟꯈ꯭ꯔꯅꯤ ꯑꯩꯈꯣꯏꯁꯦ꯫ ꯑꯗꯨꯅ ꯃꯩꯇꯩ ꯁꯥꯒꯩ ꯍꯥꯏꯕ ꯃꯩꯇꯩꯁꯦ ꯈꯔ ꯂꯩꯔꯒ ꯃꯩꯇꯩꯒꯤ ꯖꯒꯣꯏꯗꯣ ꯑꯣꯏꯖꯅꯤꯡꯗꯦ ꯍꯥꯏꯔꯛꯑꯅꯦꯕ꯫ ꯃꯩꯇꯩ ꯃꯌꯦꯛ ꯂꯣꯟ ꯇꯝꯕ, ꯃꯩꯇꯩ MIL ꯂꯧꯍꯟꯕ ꯍꯥꯏꯅ ꯍꯥꯏꯔꯤꯁꯦ ꯂꯣꯟ ꯈꯛ ꯈꯪꯕꯒꯤ ꯋꯥꯐꯝ ꯅꯠꯇꯦꯕ ꯑꯩꯅ ꯍꯥꯏꯖꯔꯤꯁꯦ ꯃꯌꯥꯝꯗ꯫ ꯃꯩꯇꯩ ꯍꯥꯏꯕꯒꯤ ꯑꯩꯒꯤ ꯆꯠꯅꯔꯣꯟꯁꯤꯡꯁꯦ ꯂꯣꯏꯅ ꯀꯥꯎꯊꯣꯛꯈꯤꯅ ꯑꯉꯥꯡꯗꯣ ꯏꯪꯂꯤꯁ ꯑꯣꯟꯈ꯭ꯔꯅꯦꯕ꯫ ꯑꯗꯨꯗꯤ ꯑꯩꯈꯣꯏꯁꯦ ꯃꯇꯝ ꯑꯃꯗ ꯃꯩꯇꯩꯒꯤ ꯑꯩꯈꯣꯏꯒꯤ ꯆꯠꯅꯔꯣꯟ ꯀꯩꯀꯥꯁꯦ ꯂꯣꯏꯅ ꯃꯨꯠꯈ꯭ꯔꯅꯤ, ꯑꯩꯅ ꯃꯌꯥꯝꯗ ꯍꯥꯏꯖꯔꯤꯁꯤꯅ꯫ ꯑꯗꯨꯅ ꯑꯉꯥꯡꯁꯤꯡ ꯌꯥꯔꯤꯃꯈꯩ ꯍꯥꯏꯗꯤ ꯃꯅꯤꯄꯨꯔꯤꯁꯦ, ꯃꯅꯤꯄꯨꯔꯤ ꯍꯥꯏꯕ MILꯁꯦ ꯂꯧꯍꯟꯕꯤꯕ꯫ ꯑꯃꯅ ꯑꯁꯥꯝ ꯁꯔꯀꯥꯔꯅ ꯉꯁꯤ ꯑꯩꯈꯣꯏꯒꯤ MILꯗ ꯑꯁꯥꯃꯤꯁꯀꯤ ꯂꯩꯖꯔꯤꯕ ꯂꯥꯏꯔꯤꯛ ꯀꯥꯡꯂꯣꯟꯗꯣ ꯃꯗꯨꯒ ꯑꯗꯨꯝ ꯃꯈꯣꯏꯁꯦ ꯆꯠꯍꯜꯂꯦꯕ꯫ ꯑꯗꯨꯅ ꯑꯩꯈꯣꯏ ꯃꯩꯇꯩꯒꯤꯁꯨ ꯃꯩꯇꯩꯒꯤ ꯑꯣꯏꯕ ꯂꯥꯏꯔꯤꯛ, ꯑꯩꯈꯣꯏ ꯑꯐꯥꯎ ꯑꯐꯥꯎꯕ ꯑꯍꯜ ꯂꯃꯟꯁꯤꯡꯒꯤ ꯃꯔꯝꯗ ꯕꯤꯔ ꯇꯤꯀꯦꯟꯗ꯭ꯔꯖꯤꯠ ꯈꯪꯉꯛꯇ꯭ꯔꯦ꯫ ꯃꯔꯝꯗꯤ ꯃꯥꯒꯤ ꯁꯤꯂꯦꯕꯁꯇꯨꯒ ꯕꯤꯔ ꯇꯤꯀꯦꯟꯗ꯭ꯔꯖꯤꯠ ꯍꯥꯏꯔꯤꯕ ꯂꯥꯏꯔꯤꯛ ꯀꯩꯅꯣꯗꯣ ꯌꯥꯎꯁꯤꯜꯂꯛꯇ꯭ꯔꯦ ꯍꯧꯖꯤꯛ꯫ ꯑꯗꯨꯅ ꯃꯁꯤꯁꯨ ꯑꯩꯈꯣꯏꯒꯤ ꯄꯔꯤꯁꯠꯅ, ꯃꯅꯤꯄꯨꯔꯤ ꯁꯥꯍꯤꯇ꯭ꯌ ꯄꯔꯤꯁꯠ ꯑꯃꯁꯨꯡ ꯑꯩꯈꯣꯏꯒꯤ ꯁꯥꯍꯤꯇ꯭ꯌꯒ ꯃꯔꯤ ꯂꯩꯅꯔꯤꯕ ꯍꯥꯏꯗꯤ ꯑꯣꯔꯒꯅꯥꯏꯖꯦꯁꯟꯁꯤꯡꯁꯤꯅ ꯍꯥꯏꯗꯤ ꯃꯁꯤ ꯈꯔ ꯌꯦꯡꯁꯤꯟꯐꯝ ꯊꯣꯛꯄ ꯍꯥꯏꯅ ꯑꯩ ꯈꯜꯂꯤ꯫ ꯂꯣꯏꯅꯅ ꯑꯩꯈꯣꯏ ꯃꯅꯤꯄꯨꯔꯤ ꯁꯥꯍꯤꯇ꯭ꯌ ꯄꯔꯤꯁꯠꯁꯦ ꯍꯧꯖꯤꯛ ꯑꯩꯈꯣꯏ ꯐꯝꯗꯤ ꯑꯣꯏꯔꯦ, ꯉꯁꯤ ꯄ꯭ꯔꯁꯤꯗꯦꯟ ꯑꯣꯏꯔꯦ꯫ ꯑꯗꯣ ꯑꯩꯅ ꯍꯧꯖꯤꯛꯁꯦ ꯃꯄꯨꯡ ꯐꯥꯕ ꯄ꯭ꯔꯁꯤꯗꯦꯟ ꯑꯣꯏꯗꯣꯏꯅ ꯈꯜꯂꯤꯗꯤ꯫ ꯃꯔꯝꯗꯤ ꯄꯔꯤꯁꯠꯁꯦ ꯍꯧꯖꯤꯛ ꯐꯥꯎꯗ ꯍꯥꯏꯗꯤ ꯆꯦ ꯆꯥꯡ ꯁꯤꯟꯅꯗꯗꯅ ꯃꯄꯨꯡ ꯐꯥꯕ ꯔꯟ ꯑꯣꯏꯕ ꯉꯝꯗ꯭ꯔꯤ꯫ ꯑꯩꯈꯣꯏꯅ ꯈꯜꯂꯝꯃꯤ ꯆꯍꯤ ꯈꯨꯗꯤꯡꯒꯤ ꯉꯁꯤ ꯁꯩꯔꯦꯡ ꯋꯥꯔꯦꯡ ꯏꯔꯤꯕ ꯂꯥꯏꯔꯤꯛꯇꯤ ꯏꯖꯔꯒ ꯐꯣꯡꯕ ꯉꯝꯗꯕ, ꯄꯩꯁꯥ ꯄꯨꯊꯣꯛꯄ ꯉꯝꯗꯕ ꯃꯌꯥꯝ ꯑꯃ ꯂꯩꯔꯤ꯫ ꯃꯁꯤ ꯄꯔꯤꯁꯠꯅ ꯌꯥꯝꯗꯕꯗ 50% ꯈꯛꯇꯪ ꯑꯣꯏꯔꯁꯨ ꯃꯇꯦꯡ ꯄꯥꯡꯉꯒ ꯑꯩꯈꯣꯏꯅ ꯂꯥꯏꯔꯤꯛꯁꯤꯡ ꯐꯣꯡꯍꯟꯕ ꯌꯥꯔꯝꯃꯦꯕ꯫ ꯑꯗꯨꯒꯨꯝꯕ ꯃꯌꯥꯝ ꯑꯃ ꯑꯩꯈꯣꯏ ꯈꯟꯅꯖꯔꯝꯃꯤ꯫ ꯑꯗꯣ ꯈꯟꯅꯖꯔꯝꯕ ꯃꯌꯥꯝꯁꯦ ꯉꯁꯤꯐꯥꯎꯗ ꯃꯄꯨꯡ ꯐꯥꯕ ꯉꯝꯗꯅ ꯂꯩꯔꯦ꯫ ꯃꯁꯤ ꯌꯥꯝꯅ ꯐꯖꯗꯕ ꯃꯑꯣꯡꯅꯤ꯫ ꯑꯩꯈꯣꯏ ꯐꯝ ꯁꯦꯝꯕ ꯂꯣꯏꯔꯒ ꯆꯦ ꯆꯥꯡ ꯁꯤꯟꯅꯗꯅ ꯉꯁꯤ ꯂꯩꯍꯟꯕ ꯍꯥꯏꯕꯁꯦ, ꯃꯁꯤ ꯉꯁꯤꯒꯤ ꯃꯤꯐꯝꯁꯤꯒ ꯑꯩ ꯄꯟꯐꯝꯗꯤ ꯊꯣꯛꯇꯕꯅꯤ, ꯑꯗꯨꯕꯨ ꯑꯩꯒꯤ ꯑꯄꯤꯜ ꯑꯃ ꯉꯁꯤꯒꯤ ꯃꯤꯇꯤꯡꯁꯤꯒ ꯑꯩ ꯊꯝꯖꯔꯒ ꯑꯩ ꯃꯌꯥꯝꯕꯨ ꯑꯃꯨꯛ ꯍꯟꯅ ꯈꯨꯔꯨꯝꯖꯔꯤ꯫